ꯈꯨꯟꯅꯥꯏ ꯑꯁꯤꯒꯤꯗꯃꯛ ꯑꯐꯕ ꯊꯕꯛ ꯇꯧꯒꯦ ꯍꯥꯏꯅ ꯊꯣꯔꯛꯂꯤꯕꯁꯤꯡ ꯄꯨꯛꯅꯤꯡ ꯊꯧꯒꯠꯇꯨꯅ ꯏꯀꯥꯏ ꯈꯨꯝꯅꯕ ꯎꯠꯂꯕꯗꯤ ꯍꯦꯟꯅ ꯆꯥꯎꯈꯠꯄ ꯈꯨꯟꯅꯥꯏ ꯑꯃ ꯑꯣꯏꯕ ꯉꯝꯂꯛꯀꯅꯤ ꯍꯥꯏꯅ ꯔꯥꯖ꯭ꯌ ꯁꯚꯥꯒꯤ ꯃꯦꯝꯕꯔ ꯅꯤꯡꯊꯧ ꯁꯅꯥꯖꯥꯎꯕ ꯂꯩꯁꯦꯝꯕꯅ ꯐꯣꯡꯗꯣꯔꯛꯂꯤ꯫ ꯋꯥꯐꯝ ꯑꯁꯤ ꯉꯁꯤ ꯕꯍꯨꯖꯥꯅ ꯁꯥꯍꯤꯇ꯭ꯌ academy, BSA national committee of India, Manipur, ꯁꯂꯦꯟ ꯗꯤꯖꯤꯇꯦꯜ ꯏꯝꯐꯥꯜ, ꯚꯦꯌꯜ ꯐꯥꯎꯟꯗꯦꯁꯟ ꯕꯦꯡꯒꯂꯨꯔꯨ ꯑꯃꯗꯤ ꯒ꯭ꯌꯥꯟ ꯔꯠꯅ ꯁꯥꯍꯤꯇ꯭ꯌ ꯑꯦꯀꯥꯗꯃꯤ ꯃꯅꯤꯄꯨꯔ ꯕ꯭ꯔꯥꯟꯆꯅ ꯁꯤꯜꯂꯒ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯑꯦꯋꯥꯔꯗ ꯂꯥꯟꯊꯣꯛꯄ ꯑꯃꯁꯨꯡ ꯇꯔꯥꯝꯅ ꯑꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯄꯨꯟꯅ ꯃꯤꯑꯣꯏ 25ꯗ ꯅꯦꯁꯅꯦꯜ ꯑꯃꯗꯤ ꯏꯟꯇꯔꯅꯦꯁꯅꯦꯜ ꯑꯦꯋꯥꯔꯗ ꯈꯨꯠꯁꯤꯟꯅꯗꯨꯅ ꯄꯥꯡꯊꯣꯛꯈꯤꯕ ꯊꯧꯔꯝ ꯑꯗꯨꯗ ꯅꯤꯡꯊꯧ ꯁꯅꯥꯖꯥꯎꯕ ꯂꯩꯁꯦꯝꯕꯅ ꯍꯥꯏ, ꯇꯣꯉꯥꯟ ꯇꯣꯉꯥꯟꯕ ꯂꯝ ꯀꯌꯥꯗ ꯃꯁꯛ ꯅꯥꯏꯕ ꯑꯃꯗꯤ ꯇꯣꯞ ꯇꯣꯞꯄ ꯒꯨꯟ ꯆꯦꯟꯕ ꯃꯤꯑꯣꯏ ꯀꯌꯥ ꯑꯃ ꯑꯩꯈꯣꯏꯒꯤ ꯂꯝꯗꯝ ꯑꯁꯤꯗ ꯂꯩꯔꯤ꯫ ꯃꯈꯣꯏꯁꯤꯡ ꯑꯁꯤꯅ ꯂꯩꯕꯥꯛ ꯑꯃꯗꯤ ꯈꯨꯟꯅꯥꯏ ꯑꯁꯤꯒꯤ ꯑꯐꯕ ꯊꯕꯛ ꯑꯃ ꯇꯧꯔꯛꯄ ꯃꯇꯝꯗ ꯄꯨꯛꯅꯤꯡ ꯊꯧꯒꯠꯄꯒꯤ ꯇꯉꯥꯏ ꯐꯗꯕ ꯂꯩ꯫ ꯂꯥꯏꯕꯛ ꯊꯤꯕꯗꯤ ꯑꯩꯈꯣꯏꯒꯤ ꯈꯨꯟꯅꯥꯏ ꯑꯁꯤꯗ ꯄꯨꯛꯅꯤꯡ ꯊꯧꯒꯠꯄꯤꯕ ꯃꯤꯒꯤ ꯃꯁꯤꯡꯗꯒꯤ ꯅꯝꯊꯔꯒꯦ ꯍꯥꯏꯅ ꯂꯩꯕ ꯃꯤꯒꯤ ꯃꯁꯤꯡꯅ ꯌꯥꯝꯕ ꯍꯦꯜꯂꯤ꯫ ꯈꯨꯟꯅꯥꯏ ꯑꯁꯤꯒꯤꯗꯃꯛ ꯈꯟꯕ ꯃꯤꯑꯣꯏ ꯑꯃꯅ ꯃꯁꯥꯒꯤ ꯑꯣꯏꯖꯕ ꯊꯤꯗꯅ ꯊꯕꯛ ꯑꯃ ꯇꯧꯕ ꯍꯧꯔꯛꯄ ꯃꯇꯝꯗ ꯅꯝꯊꯕꯒꯤ ꯆꯠꯅꯕꯤ ꯑꯃ ꯂꯩꯕ ꯑꯁꯤꯅ ꯈꯨꯟꯅꯥꯏꯒꯤ ꯊꯕꯛ ꯇꯧꯅꯤꯡꯕ ꯃꯤꯑꯣꯏ ꯊꯣꯔꯛꯄꯒꯤ ꯆꯥꯡ ꯍꯟꯊꯔꯛꯀꯅꯤ꯫ ꯑꯁꯤꯒꯨꯝꯕ ꯂꯤꯆꯠ ꯑꯁꯤ ꯊꯥꯗꯣꯛꯇꯨꯅ ꯈꯨꯟꯅꯥꯏ ꯑꯁꯤꯒꯤ ꯊꯕꯛ ꯇꯧꯔꯛꯄ ꯃꯤꯑꯣꯏꯁꯤꯡ ꯄꯨꯛꯅꯤꯡ ꯊꯧꯒꯠꯄ ꯃꯇꯝꯗ ꯑꯩꯈꯣꯏꯒꯤ ꯂꯝꯗꯝ ꯑꯁꯤ ꯆꯥꯎꯈꯠꯄ ꯍꯥꯏꯕꯗꯨ ꯁꯣꯏꯗꯅ ꯑꯣꯏꯔꯛꯄ ꯉꯝꯒꯅꯤ ꯍꯥꯏꯅ ꯅꯤꯡꯊꯧ ꯁꯅꯥꯖꯥꯎꯕ ꯂꯩꯁꯦꯝꯕꯅ ꯃꯈꯥ ꯇꯥꯅ ꯐꯣꯡꯗꯣꯛꯈꯤ꯫ ꯑꯩꯈꯣꯏ ꯃꯔꯥꯊꯣꯟ ꯔꯦꯁꯀ ꯇꯧꯕꯗꯣ, ꯑꯁꯥꯡꯕ ꯇꯧꯕꯗꯣ, ꯂꯝꯖꯦꯜ ꯁꯥꯡꯅ ꯆꯦꯜꯂꯛꯄ ꯅꯨꯄꯥꯗꯣ ꯍꯨꯃꯥꯡ ꯄꯨꯂꯨꯞ ꯂꯨꯞꯄꯒ ꯂꯝꯊꯣꯛꯐꯝꯗꯤ ꯌꯧꯒꯗꯕ ꯈꯔ ꯋꯥꯠꯂꯤꯕ꯫ ꯃꯥꯁꯤ ꯑꯩꯁꯤꯕꯨ ꯌꯧꯒꯗꯣꯔꯤꯕ꯭ꯔꯥ ꯌꯧꯔꯣꯏꯗꯣꯔꯤꯕ꯭ꯔꯥ ꯈꯜꯂ ꯆꯦꯟꯖꯔꯤꯕ ꯅꯨꯄꯥꯗꯣ, ꯃꯗꯨ ꯂꯝꯕꯤꯒꯤ ꯃꯇꯥꯏꯗ ꯂꯦꯞꯄꯤꯕ ꯃꯌꯥꯝꯗꯣ, ꯃꯗꯨꯅ ꯈꯨꯕꯥꯛꯇꯣ ꯄꯣꯗꯣꯛ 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 ꯈꯨꯕ ꯃꯇꯝꯗ ꯃꯥꯒꯤ ꯑꯁꯥꯡꯕ ꯆꯦꯜꯂꯛꯄꯒꯤ ꯑꯋꯥꯕꯁꯤ ꯀꯥꯎꯔꯒ ꯃꯥꯒꯤ ꯐꯤꯅꯤꯁꯤꯡ ꯄꯣꯏꯟꯠꯇ ꯌꯧꯋꯦ꯫ ꯅꯠꯇ꯭ꯔꯒꯅ ꯂꯝꯕꯤꯒꯤ ꯃꯇꯥꯏꯗ ꯂꯦꯞꯄꯤꯕ ꯑꯩꯈꯣꯏꯅ ꯑꯣꯟꯊꯣꯛ ꯑꯣꯟꯊꯣꯛꯑꯒ ꯇꯨꯡ ꯑꯣꯟꯊꯣꯛ ꯑꯣꯟꯊꯣꯛ ꯑꯝꯇ ꯂꯦꯞꯁꯤꯅ ꯃꯥ ꯌꯧꯕꯗ ꯂꯥꯏꯔ ꯃꯔꯛꯇ ꯋꯥꯡꯊꯔ ꯄꯨꯔꯛꯀꯅꯦꯕ꯫ ꯑꯩꯅ ꯆꯦꯜꯂꯤꯁꯦ ꯀꯅꯥꯝ ꯎꯕꯤꯗꯦ꯫ ꯑꯗꯨꯅ ꯃꯁꯤ ꯑꯩꯈꯣꯏ ꯈꯔ, ꯃꯔꯨꯑꯣꯏꯅ ꯑꯩ ꯃꯅꯤꯄꯨꯔ ꯀꯟꯇꯦꯛꯁꯇ ꯑꯩꯈꯣꯏ ꯈꯔ, ꯀꯅꯥꯒꯨꯝꯕ ꯑꯃꯅ ꯑꯐꯕ ꯑꯃ ꯇꯧꯔꯛꯄꯁꯦ ꯈꯤꯇꯪ ꯁꯣꯏꯕ ꯌꯥꯎꯔꯁꯨ ꯃꯗꯨ ꯆꯨꯝꯊꯣꯛꯆꯅꯕꯒꯤ ꯇꯥꯟꯖꯥ ꯄꯤꯔꯒꯅꯦ, "ꯑꯁ, ꯐꯩ ꯅꯪꯒꯤꯁꯦ, ꯇꯧ, ꯍꯣꯠꯅꯕ ꯂꯦꯞꯀꯅꯨ꯫ ꯑꯗꯨ ꯑꯩꯈꯣꯏ ꯃꯌꯥꯝ ꯂꯩꯔꯤ꯫" ꯑꯗꯒꯤ ꯅꯪꯅ ꯇꯧꯔꯤꯁꯤꯗ ꯑꯩꯈꯣꯏ ꯃꯌꯥꯝ ꯀꯔꯤꯅꯣ ꯃꯇꯦꯡ ꯄꯥꯡꯒꯦꯒ ꯍꯥꯏꯕ ꯁꯤꯒꯨꯝꯕꯒꯤ ꯏꯟꯀꯔꯦꯖꯃꯦꯟ ꯑꯩꯈꯣꯏꯒꯤ ꯑꯣꯏꯕ ꯋꯥꯍꯩ ꯋꯥꯇꯥ, ꯑꯗꯨꯒ ꯑꯩꯈꯣꯏꯒꯤ ꯋꯥꯈꯜꯂꯣꯟꯁꯦ ꯈꯔ ꯃꯅꯤꯄꯨꯔꯁꯤꯗ ꯂꯩꯔꯒꯗꯤ ꯑꯩ ꯃꯅꯤꯄꯨꯔꯁꯦ ꯂꯩꯔꯤꯕ ꯑꯩꯈꯣꯏꯒꯤ ꯏꯁꯣꯔꯅ ꯄꯤꯔꯛꯄ, ꯑꯩꯈꯣꯏꯗ ꯄꯤꯔꯤꯕ ꯇꯦꯂꯦꯟ ꯃꯌꯥꯝꯁꯦ ꯑꯃꯨꯛꯀ ꯍꯦꯟꯅ ꯃꯁꯦ ꯑꯩ ꯐꯨꯗꯣꯔꯛꯀꯅꯤ ꯑꯩ ꯑꯗꯨꯃꯥꯏꯅ ꯈꯟꯖꯩ꯫